ꯑꯍꯥꯟꯕꯃꯛꯇꯗ ꯑꯩꯅ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯗ ꯂꯩꯕꯤꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ, ꯁꯥꯇ꯭ꯔ ꯁꯥꯇ꯭ꯔꯤ ꯈ꯭ꯋꯥꯏ ꯈꯨꯗꯤꯡꯃꯛꯄꯨ ꯏꯀꯥꯏ ꯈꯨꯝꯅꯕ ꯎꯠꯆꯔꯤ ꯑꯃꯗꯤ ꯃꯅꯤꯄꯨꯔꯗ ꯃꯄꯥꯟꯗ ꯂꯩꯈ꯭ꯔꯕ ꯂꯣꯜ ꯃꯌꯦꯛꯄꯨ ꯅꯨꯡꯁꯤꯖꯕ ꯈꯨꯗꯤꯡꯃꯛꯄꯨꯁꯨ ꯏꯀꯥꯏ ꯈꯨꯝꯅꯕ ꯎꯠꯆꯔꯤ꯫ ꯑꯩꯍꯥꯛꯀꯤ ꯏꯃꯤꯡ ꯉꯥꯡꯈꯝ ꯄ꯭ꯔꯦꯃꯦꯁꯣꯔ, ꯑꯗꯨꯒ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐ꯭ꯌꯨꯆꯔ꯫ ꯉꯁꯤ ꯅꯩꯅꯖꯒꯗꯕ ꯑꯁꯤꯅ ꯂꯦꯁꯟ ꯅꯝꯕꯔ 8ꯅꯤ, ꯃꯄꯨꯡ ꯃꯌꯦꯛꯇ ꯑꯃꯗꯤ ꯃꯇꯧ ꯀꯔꯝ ꯇꯧꯗꯨꯅ ꯃꯄꯨꯡ ꯃꯌꯦꯛꯇ ꯆꯞꯈ꯭ꯔꯕ ꯁꯧꯅꯞ ꯑꯁꯤꯅ ꯈꯣꯟꯊꯣꯛ ꯇꯣꯉꯥꯟ ꯇꯣꯉꯥꯟꯕ ꯊꯣꯛꯍꯜꯂꯒ ꯋꯥꯍꯩ ꯀꯔꯝꯅ ꯄꯥꯒꯗꯒꯦ ꯍꯥꯏꯕꯗꯣ ꯉꯁꯤ ꯅꯩꯅꯒꯅꯤ꯫ ꯉꯁꯤ ꯅꯩꯅꯒꯗꯕ ꯁꯔꯨꯛ ꯑꯁꯤ ꯁꯤꯗꯩꯗ ꯑꯥꯒꯁꯀꯤ ꯇꯥꯡ 3, 2022ꯒꯤ 104 MPTP 7 ꯍꯥꯏꯕ ꯑꯁꯤꯒꯤ ꯃꯈꯥ ꯇꯥꯔꯛꯄꯅꯤ ꯅꯩꯅꯖꯒꯗꯕ ꯑꯁꯦ꯫ ꯑꯗꯨꯗꯤ ꯑꯍꯥꯟꯕꯃꯛꯇꯗ ꯃꯄꯨꯡ ꯃꯌꯦꯛ ꯁꯧꯅꯞ ꯇꯞꯄꯒꯤ ꯃꯇꯥꯡꯗ ꯍꯥꯏꯖꯔꯛꯀꯦ꯫ ꯃꯄꯨꯡ ꯃꯌꯦꯛꯇ ꯁꯧꯅꯞ ꯇꯞꯄꯒꯤ ꯃꯇꯥꯡ ꯑꯁꯤ ꯑꯍꯥꯟꯕꯗ ꯁꯨꯝ ꯃꯊꯪ ꯃꯊꯪ ꯄꯥꯊꯖꯔꯛꯀꯦ꯫ ꯑꯍꯥꯟꯕꯗ ꯁꯤꯗꯩꯗ ꯌꯦꯡꯕꯤꯌꯨ, ꯁꯤꯗꯩꯗ ꯀꯣꯛ, ꯂꯥꯏ, ꯅꯥ, ꯆꯤꯜ, ꯇꯤꯜ, ꯊꯧ, ꯍꯧ ꯍꯥꯏꯔꯤꯕ ꯃꯌꯦꯛꯁꯤꯡ ꯑꯁꯤꯗꯩꯗ, ꯃꯄꯨꯡ ꯃꯌꯦꯛꯁꯤꯡ ꯑꯁꯤꯗ ꯁꯧꯅꯞ ꯇꯞꯄꯒꯤ ꯃꯇꯥꯡꯗꯅꯤ ꯄꯥꯊꯖꯔꯛꯀꯗꯣꯏꯁꯤ꯫ ꯑꯗꯨꯗꯤ ꯌꯦꯡꯕ ꯁꯤꯗꯩꯗ ꯀꯣꯛ ꯁꯧꯅꯞ, ꯀꯣꯛ ꯁꯧꯅꯞ ꯀꯧ, ꯂꯥꯏ ꯁꯧꯅꯞ, ꯂꯥꯏ ꯁꯧꯅꯞ ꯂꯧ, ꯅꯥ ꯁꯧꯅꯞ, ꯅꯥ ꯁꯧꯅꯞ ꯅꯧ, ꯆꯤꯜ ꯁꯧꯅꯞ, ꯆꯤꯜ ꯁꯧꯅꯞ ꯆꯧ, ꯇꯤꯜ ꯁꯧꯅꯞ, ꯇꯤꯜ ꯁꯧꯅꯞ ꯇꯧ, ꯊꯧ ꯁꯧꯅꯞ, ꯊꯧ ꯁꯧꯅꯞ ꯊꯧ, ꯍꯨꯛ ꯁꯧꯅꯞ, ꯍꯨꯛ ꯁꯧꯅꯞ ꯍꯧ꯫ ꯁꯨꯃꯥꯏꯅ ꯇꯧꯗꯅ ꯃꯄꯨꯡ ꯃꯌꯦꯛꯇ ꯆꯩꯇꯞ ꯇꯞꯂꯕ ꯃꯇꯨꯡ ꯑꯁꯤꯗꯩꯗ ꯑꯃꯨꯛ ꯋꯥꯍꯩ ꯄꯔꯦꯡ ꯑꯣꯏꯅ ꯃꯊꯪ ꯃꯊꯪ ꯄꯥꯊꯖꯔꯛꯀꯦ꯫ ꯋꯥꯍꯩ ꯑꯃ ꯃꯇꯧ ꯀꯔꯝ ꯇꯧꯗꯨꯅ ꯃꯄꯨꯡ ꯃꯌꯦꯛꯇ ꯁꯧꯅꯞ ꯇꯞꯂꯒ ꯄꯥꯒꯗꯒꯦ ꯍꯥꯏꯕꯗꯨ ꯑꯩ ꯃꯊꯪ ꯃꯊꯪ ꯍꯥꯏꯖꯔꯛꯀꯦ꯫ ꯑꯗꯨꯗꯤ ꯑꯍꯥꯟꯕꯗ ꯋꯥꯍꯩ ꯄꯔꯦꯡ ꯑꯁꯦ ꯍꯥꯟꯅ ꯄꯥꯖꯔꯛꯀꯦ꯫ ꯑꯍꯥꯟꯕꯒꯤ ꯋꯥꯍꯩ ꯄꯔꯦꯡ ꯑꯁꯤ ꯍꯥꯟꯅ ꯄꯥꯖꯔꯛꯀꯦ꯫ ꯑꯗꯨꯗꯤ ꯑꯆꯧꯅ ꯍꯧꯅ ꯀꯧꯏ꯫ ꯑꯆꯧꯅ ꯍꯧꯅ ꯀꯧꯏ꯫ ꯑꯇꯤꯌꯥꯅ ꯑꯥ, ꯆꯤꯜ ꯁꯧꯅꯞ, ꯆꯧ, ꯑꯆꯧ, ꯅꯥ ꯑꯇꯞ ꯅꯥ, ꯑꯆꯧꯅꯥ, ꯍꯧꯅ, ꯍꯨꯛ ꯁꯧꯅꯞ ꯂꯨꯝ, ꯍꯧ, ꯅꯥꯅ ꯅ, ꯍꯧꯅ ꯀꯧꯏ꯫ ꯀꯣꯛ ꯁꯧꯅꯞ ꯀꯧ, ꯏꯅ ꯏ, ꯀꯧꯏ꯫ ꯑꯃꯨꯛꯀ ꯍꯟꯅ ꯄꯥꯊꯖꯔꯛꯀꯦ꯫ ꯑꯆꯧꯅ ꯍꯧꯅ ꯀꯧꯏ꯫ ꯑꯆꯧꯅ, ꯑꯇꯤꯌꯥꯅ ꯑ, ꯆꯤꯜ ꯁꯧꯅꯞ ꯆꯧ, ꯑꯆꯧ, ꯅꯥ ꯑꯇꯞ ꯅꯥ, ꯑꯆꯧꯅ, ꯍꯧꯅ, ꯍꯨꯛ ꯁꯧꯅꯞ ꯂꯨꯝ, ꯍꯧ, ꯅꯥꯅ ꯅꯥ, ꯍꯧꯅ ꯀꯧꯏ꯫ ꯀꯣꯛ ꯁꯧꯅꯞ ꯀꯧ, ꯏꯅ ꯏ, ꯀꯧꯏ꯫ ꯑꯆꯧꯅ ꯍꯧꯅ ꯀꯧꯏ꯫ ꯃꯊꯪꯒꯤ ꯋꯥꯍꯩ ꯄꯔꯦꯡ ꯑꯃꯨꯛ ꯄꯥꯊꯖꯔꯛꯀꯦ, ꯃꯄꯨꯡ ꯃꯌꯦꯛꯇ ꯁꯧꯅꯞ ꯇꯞꯄꯁꯤ ꯌꯥꯎꯅ꯫ ꯑꯗꯨꯗꯤ ꯁꯤꯗꯩꯗ ꯑꯃꯨꯛ ꯌꯦꯡꯕꯤꯌꯣ, ꯃꯊꯪꯒꯤ ꯋꯥꯍꯩ ꯄꯔꯦꯡ ꯑꯁꯤꯗ ꯑꯅꯧ ꯑꯅꯧꯕ ꯊꯤꯔꯤ꯫ ꯑꯅꯧ ꯑꯅꯧꯕ ꯊꯤꯔꯤ꯫ ꯑꯅꯧ, ꯑꯇꯤꯌꯥꯅ ꯑ, ꯅꯥ ꯁꯧꯅꯞ ꯅꯧ, ꯑꯅꯧ꯫ ꯑꯅꯧꯕ, ꯑꯇꯤꯌꯥꯅ ꯑ, ꯅꯥ ꯁꯧꯅꯞ ꯅꯧ, ꯑꯅꯧ, ꯕ ꯑꯇꯞ ꯕ, ꯑꯅꯧꯕ, ꯊꯤꯔꯤ, ꯊꯧ ꯏꯅꯞ ꯊꯤ, ꯔꯥ ꯏꯅꯞ ꯔꯤ, ꯊꯤꯔꯤ꯫ ꯑꯃꯨꯛ ꯍꯟꯅ ꯄꯥꯊꯖꯔꯛꯀꯦ꯫ ꯑꯅꯧ ꯑꯅꯧꯕ ꯊꯤꯔꯤ꯫ ꯑꯇꯤꯌꯥꯅ ꯑ, ꯅꯥ ꯁꯧꯅꯞ ꯅꯧ, ꯑꯅꯧ꯫ ꯑꯅꯧꯕ, ꯑꯇꯤꯌꯥꯅ ꯑ, ꯅꯥ ꯁꯧꯅꯞ ꯅꯧ, ꯕ ꯑꯇꯞ ꯕ, ꯑꯅꯧꯕ, ꯊꯤꯔꯤ, ꯊꯧ ꯏꯅꯞ ꯊꯤ, ꯔꯥ ꯏꯅꯞ ꯔꯤ, ꯊꯤꯔꯤ꯫ ꯑꯅꯧ ꯑꯅꯧꯕ ꯊꯤꯔꯤ꯫ ꯑꯗꯨꯗꯤ ꯃꯊꯪꯒꯤ ꯋꯥꯍꯩ ꯄꯔꯦꯡ ꯑꯁꯦ ꯑꯃꯨꯛ ꯍꯟꯅ ꯄꯥꯊꯖꯔꯛꯀꯦ꯫ ꯁꯤꯗꯩꯗ ꯌꯦꯡꯕꯤꯌꯨ, ꯁꯤꯗꯩꯗ ꯑꯆꯧ ꯑꯆꯧꯕ ꯂꯧꯏ꯫ ꯑꯇꯤꯌꯥꯅ ꯑ, ꯆꯤꯜ ꯁꯧꯅꯞ ꯆꯧ, ꯑꯆꯧ, ꯑꯆꯧꯕ꯫ ꯑꯇꯤꯌꯥꯅ ꯑ, ꯆꯤꯜ ꯁꯧꯅꯞ ꯆꯧ, ꯑꯆꯧ, ꯕ ꯑꯇꯞ ꯕ, ꯑꯆꯧꯕ, ꯂꯧꯏ꯫ ꯂꯥ ꯁꯧꯅꯞ ꯂꯧ, ꯏꯅ ꯏ, ꯂꯧꯏ꯫ ꯑꯃꯨꯛꯀ ꯍꯟꯅ ꯄꯥꯊꯖꯔꯛꯀꯦ꯫ ꯑꯆꯧ ꯑꯆꯧꯕ ꯂꯧꯏ꯫ ꯑꯇꯤꯌꯥꯅ ꯑꯥ, ꯆꯤꯜ ꯁꯧꯅꯞ ꯆꯧ, ꯑꯆꯧ꯫ ꯑꯆꯧꯕ꯫ ꯑꯇꯤꯌꯥꯅ ꯑꯥ, ꯆꯤꯜ ꯁꯧꯅꯞ ꯆꯧ, ꯑꯆꯧ, ꯕ ꯑꯇꯞ ꯕ, ꯑꯆꯧꯕ, ꯂꯧꯏ꯫ ꯂꯥꯏ ꯁꯧꯅꯞ ꯂꯧ, ꯏꯅ ꯏ, ꯂꯧꯏ꯫ ꯑꯆꯧ, ꯑꯆꯧꯕ ꯂꯧꯏ꯫ ꯑꯗꯨꯗꯤ ꯑꯃꯨꯛ ꯃꯊꯪꯒꯤ ꯋꯥꯍꯩ ꯄꯔꯦꯡ ꯑꯁꯦ ꯑꯃꯨꯛ ꯍꯟꯅ ꯄꯥꯊꯖꯔꯛꯀꯦ꯫ ꯁꯤꯗꯩꯗ ꯌꯦꯡꯕꯤꯌꯨ, ꯁꯤꯗ ꯑꯀꯧꯕ ꯐꯨꯔꯤꯠ ꯂꯤꯠꯇꯦ꯫ ꯑꯇꯤꯌꯥꯅ ꯑꯥ, ꯀꯣꯛ ꯁꯧꯅꯞ ꯀꯧ, ꯑꯀꯧ, ꯕ ꯑꯇꯞ ꯕ, ꯑꯀꯧꯕ꯫ ꯑꯃꯨꯛ ꯍꯟꯅ ꯄꯥꯊꯖꯔꯛꯀꯦ꯫ ꯑꯇꯤꯌꯥꯅ ꯑꯥ, ꯀꯣꯛ ꯁꯧꯅꯞ ꯂꯨꯝ, ꯑꯀꯧ, ꯕ ꯑꯇꯞ ꯕ, ꯑꯀꯧꯕ ꯐꯨꯔꯤꯠ, ꯐꯝ ꯎꯅꯞ ꯐꯨ, ꯔꯥꯏ ꯏꯅꯞ ꯔꯤ, ꯇꯤꯜ ꯂꯣꯟꯁꯨꯝ ꯔꯤꯠ, ꯐꯨꯔꯤꯠ, ꯂꯤꯠꯇꯦ, ꯂꯥꯏ ꯏꯅꯞ ꯂꯤ, ꯇꯤꯜ ꯂꯣꯟꯁꯨꯝ ꯂꯤꯠ, ꯇꯤꯜ ꯌꯦꯅꯞ ꯇꯦ, ꯂꯤꯠꯇꯦ꯫ ꯑꯃꯨꯛ ꯍꯟꯅ ꯄꯥꯊꯖꯔꯛꯀꯦ꯫ ꯑꯀꯧꯕ ꯐꯨꯔꯤꯠ ꯂꯤꯠꯇꯦ꯫ ꯑꯀꯧꯕ ꯍꯥꯏꯕꯗꯤ ꯆꯣꯟꯗꯕ ꯍꯥꯏꯕ꯫ ꯑꯀꯧꯕ, ꯑꯇꯤꯌꯥꯅ ꯑꯥ, ꯀꯣꯛ ꯁꯧꯅꯞ ꯂꯨꯝ, ꯀꯧ, ꯑꯀꯧ, ꯕ ꯑꯇꯞ ꯕ, ꯑꯀꯧꯕ, ꯐꯨꯔꯤꯠ, ꯐꯝ ꯎꯅꯞ ꯐꯨ, ꯔꯥ ꯏꯅꯞ ꯔꯤ, ꯇꯤꯜ ꯂꯣꯟꯁꯨꯝ ꯔꯤꯠ, ꯐꯨꯔꯤꯠ, ꯂꯤꯠꯇꯦ, ꯂꯥꯏ ꯏꯅꯞ ꯂꯤ, ꯇꯤꯜ ꯂꯣꯟꯁꯨꯝ ꯂꯤꯠ, ꯇꯤꯜ ꯌꯦꯅꯞ ꯇꯦ, ꯂꯤꯠꯇꯦ, ꯑꯀꯧꯕ ꯐꯨꯔꯤꯠ ꯂꯤꯠꯇꯦ꯫ ꯑꯃꯨꯛ ꯍꯟꯅ ꯄꯥꯖꯔꯛꯀꯦ꯫ ꯑꯀꯧꯕ, ꯑꯇꯤꯌꯥꯅ ꯑꯥ, ꯀꯣꯛ ꯁꯧꯅꯞ ꯂꯨꯝ, ꯑꯀꯧ, ꯕ ꯑꯇꯞ ꯕ, ꯑꯀꯧꯕ ꯐꯨꯔꯤꯠ, ꯐꯝ ꯎꯅꯞ ꯐꯨ, ꯔꯥꯏ ꯏꯅꯞ ꯔꯤ, ꯇꯤꯜ ꯂꯣꯟꯁꯨꯝ ꯔꯤꯠ, ꯐꯨꯔꯤꯠ, ꯂꯤꯠꯇꯦ, ꯂꯥꯏ ꯏꯅꯞ ꯂꯤ, ꯇꯤꯜ ꯂꯣꯟꯁꯨꯝ ꯂꯤꯠ, ꯇꯤꯜ ꯌꯦꯅꯞ ꯇꯦ, ꯂꯤꯠꯇꯦ, ꯑꯀꯧꯕ ꯐꯨꯔꯤꯠ ꯂꯤꯠꯇꯦ꯫ ꯑꯗꯨ ꯑꯣꯏꯇꯥꯔꯒꯗꯤ ꯑꯩꯈꯣꯏꯅ ꯁꯤꯗꯩꯗ ꯃꯊꯪꯒꯤ ꯋꯥꯍꯩ ꯄꯔꯦꯡꯁꯦ ꯑꯃꯨꯛ ꯄꯥꯊꯖꯔꯛꯀꯦ꯫ ꯃꯊꯪꯒꯤ ꯋꯥꯍꯩ ꯄꯔꯦꯡ ꯑꯁꯦ ꯑꯃꯨꯛ ꯍꯟꯅ ꯄꯥꯊꯖꯔꯛꯀꯦ, ꯑꯗꯨꯒ ꯋꯥꯍꯩ ꯀꯔꯝ ꯀꯔꯝ ꯄꯥꯏ ꯍꯥꯏꯕꯗꯣ ꯑꯃꯨꯛ ꯍꯥꯏꯖꯔꯛꯀꯦ꯫ ꯇꯧꯒꯗꯕ ꯃꯊꯧ ꯇꯧꯔꯤ ꯍꯥꯏꯕ꯫ ꯇꯧꯒꯗꯕ ꯃꯊꯧ ꯇꯧꯔꯤ꯫ ꯇꯧꯒꯗꯕ, ꯇꯤꯜ ꯁꯧꯅ ꯇꯧ, ꯒꯣꯛꯅ ꯒ, ꯇꯧꯒ, ꯗꯤꯜꯅ ꯗ, ꯇꯧꯒꯗ, ꯕꯥ ꯑꯥꯇ ꯕꯥ, ꯇꯧꯒꯗꯕ꯫ ꯃꯊꯧ, ꯃꯤꯠꯅ ꯃ, ꯊꯧ ꯁꯧꯅ ꯊꯧ, ꯃꯊꯧ ꯇꯧꯔꯤ꯫ ꯇꯤꯜ ꯁꯧꯅ ꯇꯧ, ꯔꯥ ꯏꯅ ꯔꯤ, ꯇꯧꯔꯤ꯫ ꯑꯃꯨꯛ ꯍꯟꯅ ꯄꯥꯊꯖꯔꯛꯀꯦ, ꯇꯧꯒꯗꯕ ꯃꯊꯧ ꯇꯧꯔꯤ꯫ ꯇꯤꯜ ꯁꯧꯅ ꯇꯧ, ꯒꯣꯛꯅ ꯒ, ꯇꯧꯒ, ꯗꯤꯜꯅ ꯗ, ꯇꯧꯒꯗ, ꯕꯥ ꯑꯥꯇ ꯕꯥ, ꯇꯧꯒꯗꯕ ꯃꯊꯧ꯫ ꯃꯤꯠꯅ ꯃ, ꯊꯧ ꯁꯧꯅ ꯊꯧ, ꯃꯊꯧ ꯇꯧꯔꯤ꯫ ꯇꯤꯜ ꯁꯧꯅ ꯇꯧ, ꯔꯥ ꯏꯅ ꯔꯤ, ꯇꯧꯔꯤ꯫ ꯇꯧꯒꯗꯕ ꯃꯊꯧ ꯇꯧꯔꯤ꯫ ꯁꯨꯃꯥꯏꯅ ꯇꯧꯗꯅ ꯃꯄꯨꯡ ꯃꯌꯦꯛꯇ ꯆꯩꯇꯞ ꯇꯞꯂꯒ ꯊꯣꯛꯄ ꯈꯣꯟꯊꯣꯛꯁꯤꯡ ꯑꯁꯤꯅ ꯄꯨꯟꯁꯤꯟꯅꯔꯒ ꯇꯣꯉꯥꯟ ꯇꯣꯉꯥꯟꯕ ꯈꯣꯟꯊꯣꯛ ꯃꯌꯥꯝꯒ ꯄꯨꯟꯁꯤꯟꯅꯔꯒ ꯋꯥꯍꯩ ꯄꯔꯦꯡ ꯑꯁꯦ, ꯋꯥꯍꯩ ꯑꯁꯦ ꯃꯊꯪ ꯃꯊꯪ ꯄꯥꯒꯅꯤ꯫ ꯑꯗꯨ ꯑꯣꯏꯇꯥꯔꯗꯤ ꯑꯩꯅ ꯍꯥꯟꯅ ꯍꯥꯏꯖꯈꯤꯕ ꯑꯗꯨꯃꯥꯏꯅ ꯃꯄꯨꯡ ꯃꯌꯦꯛꯇ ꯁꯧꯅꯞ ꯇꯞꯄꯒ ꯈꯣꯟꯊꯣꯛ ꯃꯌꯥꯝ ꯑꯃ ꯊꯣꯛꯄ ꯑꯁꯤ ꯃꯄꯨꯡ ꯃꯌꯦꯛꯁꯦ ꯈꯪꯕ ꯗꯔꯀꯥꯔ ꯑꯣꯏ꯫ ꯃꯄꯨꯡ ꯃꯌꯦꯛ 27 ꯑꯁꯦ ꯑꯃꯨꯛ ꯍꯟꯅ ꯍꯥꯟꯅꯁꯨ ꯍꯥꯏꯈ꯭ꯔꯦ, ꯑꯃꯨꯛ ꯍꯟꯅ ꯃꯊꯪ ꯃꯊꯪ ꯄꯥꯊꯖꯔꯛꯀꯦ꯫ ꯑꯗꯨꯗꯤ ꯃꯄꯨꯡ ꯃꯌꯦꯛꯁꯤꯡ ꯑꯗꯨꯗꯤ, ꯃꯄꯨꯡ ꯃꯌꯦꯛ 27 ꯑꯗꯨꯗꯤ ꯀꯣꯛ, ꯁꯝ, ꯂꯥꯏ, ꯃꯤꯠ, ꯄꯥ, ꯅꯥ, ꯆꯤꯜ, ꯇꯤꯜ, ꯈꯧ, ꯉꯧ, ꯊꯧ, ꯋꯥꯏ, ꯌꯥꯡ, ꯍꯨꯛ, ꯎꯟ, ꯏ, ꯐꯝ, ꯑꯇꯤꯌꯥ, ꯒꯣꯛ, ꯖꯝ, ꯔꯥꯏ, ꯕꯥ, ꯖꯤꯜ, ꯗꯤꯜ, ꯘꯧ, ꯙꯧ, ꯚꯝ꯫ ꯍꯥꯏꯔꯤꯕ ꯃꯄꯨꯡ ꯃꯌꯦꯛ 27 ꯑꯁꯦ ꯍꯥꯟꯅ ꯃꯁꯛ ꯈꯪꯕ ꯇꯥꯏ, ꯄꯥꯕ ꯍꯩꯕ ꯇꯥꯏ꯫ ꯑꯗꯨꯒꯤ ꯃꯇꯨꯡꯗ ꯑꯃꯨꯛ ꯁꯧꯅꯞ ꯆꯩꯇꯞ ꯃꯌꯦꯛꯁꯤꯡ ꯑꯁꯦ ꯇꯞꯄꯦꯔꯒ ꯃꯊꯪ ꯃꯊꯪ ꯃꯄꯨꯡ ꯃꯌꯦꯛꯇ ꯁꯧꯅꯞ ꯇꯞꯄꯁꯦ ꯄꯥꯕ ꯊꯣꯛꯂꯛꯀꯗꯕꯅꯤ꯫ ꯑꯗꯨꯅ ꯍꯧꯖꯤꯛ ꯁꯤꯗꯩꯗ ꯃꯊꯪ ꯃꯊꯪ ꯃꯇꯧ ꯀꯔꯝ ꯇꯧꯅ ꯃꯄꯨꯡ ꯃꯌꯦꯛꯇ ꯁꯧꯅꯞ ꯇꯞꯂꯒ ꯄꯥꯒꯗꯒꯦ ꯍꯥꯏꯕ ꯃꯌꯥꯝꯁꯤꯡ ꯑꯗꯣ ꯃꯊꯪ ꯃꯊꯪ ꯑꯃꯨꯛ ꯅꯩꯅꯖꯔꯛꯀꯦ꯫ ꯑꯗꯨꯗꯤ ꯁꯤꯗꯩꯗ ꯍꯥꯟꯅ ꯌꯦꯡꯁꯤ꯫ ꯁꯤꯗꯩꯗ ꯇꯣꯟ ꯇꯥꯏꯞꯁꯤꯗ ꯐꯣꯂꯤꯡ ꯇꯣꯟ ꯑꯃꯁꯨꯡ ꯔꯥꯏꯖꯤꯡ ꯇꯣꯟ ꯂꯩ꯫ ꯑꯗꯨꯅ rising tone, falling tone, level tone, rising tone ꯂꯩ꯫ ꯃꯁꯤ ꯍꯥꯟꯅ ꯑꯩꯅꯁꯨ ꯃꯥꯡꯖꯧꯅꯅ ꯍꯥꯏꯈ꯭ꯔꯦ꯫ ꯃꯤꯇꯩ ꯃꯌꯦꯛꯀꯤꯗꯤ, ꯃꯤꯇꯩ ꯂꯣꯜꯒꯤꯗꯤ ꯄꯥꯕ ꯃꯇꯝꯗ ꯑꯔꯨꯝ ꯑꯌꯥꯡ ꯅꯥꯏꯅ ꯇꯣꯟꯁꯦ ꯄꯥꯒꯗꯕꯅꯤ꯫ ꯍꯥꯏꯔꯤꯕ ꯃꯄꯨꯡ ꯃꯌꯦꯛꯁꯤꯡ ꯑꯁꯦ ꯇꯣꯟ ꯅꯥꯏꯅ ꯑꯉꯥꯡꯁꯤꯡꯗꯁꯨ ꯇꯝꯕꯤꯒꯗꯕꯅꯤ, ꯃꯌꯦꯛ ꯁꯦꯡꯅ꯫ ꯁꯤꯗꯩꯗ ꯌꯦꯡꯕꯤꯌꯨ, ꯇꯣꯟ ꯇꯥꯏꯞꯁꯤꯗ ꯐꯣꯂꯤꯡ ꯇꯣꯟ, ꯂꯦꯚꯦꯜ ꯇꯣꯟ ꯑꯃꯁꯨꯡ ꯔꯥꯏꯖꯤꯡ ꯇꯣꯟ꯫ ꯐꯣꯂꯤꯡ ꯇꯣꯟꯗ ꯁꯤꯗꯩꯗ ꯂꯨꯝ ꯍꯥꯞꯀꯅꯤ, ꯑꯗꯨꯒ ꯁꯤꯗꯩꯗ ꯑꯥꯇꯞ, ꯏꯅꯞ, ꯎꯅꯞ, ꯌꯦꯠꯅꯞ, ꯆꯩꯅꯞ, ꯑꯣꯅꯞ, ꯁꯧꯅꯞ, ꯅꯨꯡ, ꯉꯧꯂꯣꯟ ꯁꯨꯝ ꯁꯤꯗꯩꯗ ꯌꯦꯠꯇ ꯂꯨꯝ ꯂꯣꯏꯅ ꯍꯥꯞꯄꯤ, ꯑꯗꯨꯒ ꯐꯣꯂꯤꯡ ꯇꯣꯟꯁꯦ ꯑꯔꯨꯝꯕ ꯈꯪꯅꯍꯜꯂꯦ꯫ ꯁꯤꯗꯩꯗ ꯏꯪꯂꯤꯁꯇ ꯃꯥꯟꯅꯕ ꯂꯣꯏꯅ ꯏꯔꯦ ꯁꯤꯗꯩꯗ꯫ ꯑꯗꯨꯗꯤ ꯌꯦꯡꯉꯣ, ꯑꯥꯇꯞ ꯂꯨꯝ, ꯑꯦꯁꯤꯗ ꯃꯊꯛꯇ ꯐꯩꯅ ꯂꯥꯏꯟ ꯑꯃ ꯆꯤꯡꯉꯦ꯫ ꯃꯁꯦ ꯂꯣꯡ ꯇꯣꯟꯅꯤ꯫ ꯃꯁꯤ ꯃꯔꯨ ꯑꯣꯏꯅ ꯁꯦ ꯃꯊꯛꯇ ꯆꯤꯡꯉꯛꯏꯁꯦ꯫ ꯃꯊꯪꯗ ꯏꯅꯞ ꯂꯨꯝ, ꯗꯕꯜ ꯏ꯫ ꯁꯤꯗꯩꯗ ꯎꯅꯞ ꯂꯨꯝ, ꯁꯤꯅ ꯗꯕꯜ ꯑꯣꯒ ꯃꯥꯟꯅꯔꯦ꯫ ꯁꯤꯗ ꯌꯦꯠꯅꯞ ꯂꯨꯝ, ꯁꯤꯅ ꯏꯗ ꯃꯈꯥꯗ ꯐꯩꯅ ꯂꯥꯏꯟ ꯑꯃ ꯆꯤꯡꯉꯦ꯫ ꯃꯊꯪꯗ ꯆꯩꯅꯞꯇ ꯂꯨꯝ ꯍꯥꯞꯄꯦ, ꯏ ꯑꯥꯏ ꯃꯈꯥꯗ ꯐꯩꯅ ꯂꯥꯏꯟ ꯑꯃ ꯆꯤꯡꯉꯦ꯫ ꯑꯗ ꯑꯣꯅꯞꯇ ꯂꯨꯝ ꯑꯃ ꯍꯥꯞꯄꯒ ꯃꯈꯥꯗ ꯐꯩꯅ ꯂꯥꯏꯟ ꯑꯃ ꯆꯤꯡꯉꯦ꯫ ꯁꯤꯗ ꯑꯣꯁꯤꯗꯩꯗ ꯐꯩꯅ ꯂꯥꯏꯟ ꯑꯃ ꯆꯤꯡꯉꯦ꯫ ꯃꯁꯤ ꯁꯨꯃꯥꯏꯅ ꯁꯧꯅꯞꯇ ꯂꯨꯝ ꯑꯃ ꯍꯥꯞꯆꯤꯜꯂꯒ ꯑꯣ ꯌꯨ ꯐꯩꯅ ꯂꯥꯏꯟ ꯑꯃ ꯆꯤꯡꯉꯦ꯫ ꯃꯁꯤ ꯑꯣ ꯌꯨꯒ ꯃꯥꯟꯅꯩ ꯁꯧꯅꯞꯁꯦ, ꯑꯗꯨ ꯀꯟꯚꯦꯟꯁꯅꯦꯜ ꯑꯣꯏꯅ ꯃꯁꯤ ꯆꯠꯅꯕꯤ ꯑꯣꯏꯅ ꯁꯤꯖꯤꯟꯅꯕꯗꯤ ꯑꯦ ꯌꯨꯁꯤꯗ ꯃꯈꯥꯗ ꯂꯥꯏꯟ ꯑꯃ ꯐꯩꯅ ꯆꯤꯡꯉꯒ ꯑꯦ ꯌꯨ ꯑꯣꯏꯅ ꯁꯤꯖꯤꯟꯅꯩ꯫ ꯃꯊꯪꯗ ꯅꯨꯡꯁꯤꯗꯩꯗ ꯂꯨꯝ ꯑꯃ ꯍꯥꯞꯄꯒ ꯁꯤꯗ ꯅꯨꯡꯁꯤꯗ ꯐꯩꯅ ꯂꯥꯏꯟ ꯑꯃ ꯆꯤꯡꯉꯦ꯫ ꯁꯤꯅ ꯅꯨꯡꯂꯨꯝꯅꯤ꯫ ꯃꯈꯥꯗ ꯅꯨꯡꯂꯨꯝ ꯉꯧ ꯂꯣꯟꯁꯨꯝꯁꯤꯗ ꯌꯦꯠꯇ ꯂꯨꯝ ꯑꯃ ꯍꯥꯞꯄꯒ ꯁꯤꯗ ꯑꯦꯟꯁꯤꯗ ꯃꯈꯥꯗ ꯐꯩꯅ ꯂꯥꯏꯟ ꯑꯃ ꯆꯤꯡꯅꯔꯦ꯫ ꯃꯁꯤꯗ ꯅꯨꯡꯁꯤꯗ ꯂꯨꯝ ꯍꯥꯞꯄꯕꯁꯨ, ꯉꯧ ꯂꯣꯟꯁꯨꯝꯗ ꯂꯨꯝ ꯑꯃ ꯍꯥꯞꯄꯕꯁꯨ, ꯃꯈꯥꯗ ꯂꯥꯏꯟ ꯑꯃ ꯂꯣꯏꯅ ꯆꯤꯡꯉꯒ ꯑꯦꯟꯁꯤꯒ ꯃꯥꯟꯅꯍꯜꯂꯦ꯫ ꯃꯁꯤ ꯃꯃꯥꯡꯗꯁꯨ ꯍꯥꯏꯈ꯭ꯔꯦ, ꯃꯗꯨꯗꯤ ꯃꯄꯨꯡ ꯃꯌꯦꯛꯇ ꯆꯩꯇꯞ ꯑꯅꯤ ꯇꯞꯇꯅꯕ ꯍꯣꯠꯅꯕ ꯃꯇꯝꯗ ꯉꯧ ꯂꯣꯟꯁꯨꯝ ꯁꯤꯖꯤꯟꯅꯩ꯫ ꯑꯗꯨꯕꯨ ꯁꯤꯗꯩꯗ ꯂꯨꯝꯁꯦ ꯑꯅꯤꯃꯛꯁꯤ ꯗꯔꯀꯥꯔ ꯑꯣꯏ꯫ ꯑꯗꯨꯅ ꯁꯤꯗꯅꯤ ꯂꯨꯝꯁꯤꯗ ꯍꯥꯞꯄꯤꯁꯦ꯫ ꯁꯣꯝ ꯅꯥꯀꯟꯁꯤꯅ ꯑꯌꯥꯡꯕ ꯉꯥꯛꯇꯅꯤ꯫ ꯑꯗꯨꯅ ꯁꯤꯗ ꯑꯥꯇꯞ, ꯏꯅꯞ, ꯎꯅꯞ, ꯌꯦꯠꯅꯞ, ꯆꯩꯅꯞ, ꯑꯣꯅꯞ, ꯁꯧꯅꯞ, ꯅꯨꯡ ꯑꯃꯁꯨꯡ ꯉꯧ ꯂꯣꯟꯁꯨꯝ ꯍꯥꯏꯔꯤꯕꯁꯦ ꯃꯊꯪ ꯃꯊꯪꯁꯤꯅ ꯔꯥꯏꯖꯤꯡ ꯇꯣꯟꯅꯤ꯫ ꯑꯗꯨꯅ ꯐꯣꯂꯤꯡ ꯇꯣꯟ ꯑꯃꯁꯨꯡ ꯂꯦꯚꯦꯜ ꯇꯣꯟ ꯃꯔꯛꯇ ꯂꯦꯚꯦꯜ ꯇꯣꯟ ꯑꯃ ꯂꯩꯔꯦ, ꯐꯣꯂꯤꯡ ꯇꯣꯟ ꯑꯔꯨꯝꯕ ꯂꯩꯔꯦ, ꯔꯥꯏꯖꯤꯡ ꯇꯣꯟꯅ ꯑꯌꯥꯡꯕ ꯂꯩꯔꯦ꯫ ꯃꯈꯣꯏꯁꯤꯡ ꯑꯁꯦ ꯂꯣꯏꯅꯃꯛ ꯁꯤꯖꯤꯟꯅꯩ꯫ ꯑꯗꯨꯗꯤ ꯉꯁꯤ ꯄꯥꯔꯤꯕꯁꯤꯡ ꯑꯁꯤꯗꯩꯗ ꯍꯥꯏꯐꯦꯠ ꯑꯃꯨꯛꯇ ꯑꯔꯨꯝꯕ ꯑꯃꯁꯨꯡ ꯑꯌꯥꯡꯕꯁꯤꯡꯗꯣ ꯈꯟꯗꯣꯛꯇꯨꯅ ꯌꯦꯡꯁꯤ꯫ ꯁꯤꯗꯩꯗ ꯍꯧꯅ ꯍꯥꯏꯕꯁꯤꯗ ꯁꯤꯗ ꯂꯨꯝ ꯑꯃ ꯍꯥꯞꯄꯤꯁꯦ ꯁꯧꯅꯞꯇ ꯑꯔꯨꯝꯕꯅꯤ꯫ ꯁꯤꯗꯩꯗ ꯁꯧꯅꯞꯇ ꯂꯨꯝ ꯑꯃ ꯍꯥꯞꯄꯤꯁꯦ ꯑꯔꯨꯝꯕ ꯈꯪꯅꯕꯅꯤ ꯁꯤꯒꯤꯁꯦ꯫ ꯑꯗꯨꯅ ꯁꯤꯗꯩꯗ ꯅꯝꯕꯔ 6ꯅ ꯃꯈꯥ ꯏꯊꯪ ꯊꯪꯕ ꯂꯩꯔꯦ꯫ ꯍꯧꯕ ꯍꯥꯏꯕꯁꯤꯗ ꯁꯤ ꯐꯣꯂꯤꯡ ꯇꯣꯟꯅꯤ, ꯈꯣꯟꯖꯦꯜ ꯍꯧꯅ, ꯂꯥꯎꯗꯂꯤ ꯍꯥꯏꯔꯦ꯫ ꯑꯗꯨꯒ ꯏꯆꯝ ꯆꯝꯅ ꯍꯧꯕ ꯔꯥꯏꯖꯤꯡ ꯇꯣꯟꯗꯗꯤ ꯊꯕꯛ ꯍꯧꯕ, ꯇꯨ ꯕꯤꯒꯤꯟ ꯑꯣꯔ ꯀꯃꯦꯟꯁ ꯍꯥꯏꯅꯦꯕ꯫ ꯑꯗꯨ ꯃꯊꯪꯗ ꯑꯃꯨꯛ ꯀꯧꯕ ꯍꯥꯏꯔꯤꯁꯦ ꯅꯝꯕꯔ 1ꯁꯤꯗ ꯑꯔꯨꯝꯕ ꯑꯃꯁꯨꯡ ꯑꯌꯥꯡꯕ ꯂꯩ꯫ ꯑꯗꯨ ꯅꯝꯕꯔ 1ꯁꯦ ꯁꯤꯗꯩꯗ ꯀꯧꯕ ꯍꯥꯏꯕꯁꯤꯗ ꯁꯤꯗ ꯐꯣꯂꯤꯡ ꯇꯣꯟꯅꯤ, ꯁꯤꯗ ꯁꯧꯅꯞꯁꯤꯗ ꯂꯨꯝ ꯑꯃ ꯍꯥꯞꯄꯦ꯫ ꯁꯤꯅ FTꯁꯤ ꯀꯩꯅꯣ? ꯐꯣꯂꯤꯡ ꯇꯣꯟꯅꯤ꯫ ꯁꯤꯅ ꯇꯦꯟꯕ ꯍꯥꯏꯕ, ꯀꯧꯕ ꯍꯥꯏꯕ ꯇꯥꯔꯒꯗꯤ꯫ ꯃꯊꯪ ꯀꯧꯕ ꯍꯥꯏꯔꯒꯅ ꯔꯥꯏꯖꯤꯡ ꯇꯣꯟꯅꯤ, ꯇꯥꯅꯕ ꯂꯥꯎꯕ, ꯇꯨ ꯀꯣꯜ ꯍꯥꯏꯕ꯫ ꯁꯤꯗꯤ ꯇꯥꯅꯕ ꯂꯥꯎꯕꯅꯤꯅ ꯑꯌꯥꯡꯕꯅꯤ, ꯔꯥꯏꯖꯤꯡ ꯇꯣꯟꯅꯤ꯫ ꯑꯗꯨꯅ ꯁꯤꯗꯩꯗ ꯂꯨꯝ ꯍꯥꯞꯇꯦ꯫ ꯁꯨꯃꯥꯏꯅ ꯇꯧꯗꯅ ꯃꯊꯪꯗ ꯊꯤꯕ ꯍꯥꯏꯕ ꯑꯃ, ꯊꯤꯕ ꯍꯥꯏꯕ ꯑꯃ꯫ ꯑꯗꯨꯅ ꯊꯤꯕ ꯍꯥꯏꯕꯁꯤꯅ ꯐꯣꯂꯤꯡ ꯇꯣꯟꯁꯤꯅ ꯀꯩꯅꯣ? ꯃꯁꯤꯡ ꯊꯤꯕ, ꯇꯨ ꯀꯥꯎꯟꯠ, ꯑꯃ, ꯑꯅꯤ, ꯑꯍꯨꯝ ꯍꯥꯏꯅ 1, 2, 3 ꯍꯥꯏꯅ ꯊꯤꯕ ꯑꯃ꯫ ꯑꯗꯨꯒ ꯔꯥꯏꯖꯤꯡ ꯇꯣꯟꯗꯗꯤ ꯀꯔꯤꯅꯣ ꯍꯥꯏꯕꯗ ꯄꯣꯠ ꯍꯨꯝꯕ ꯃꯥꯕ, ꯇꯨ ꯁꯔꯆ ꯑꯣꯔ ꯇꯨ ꯁꯤꯛ꯫ ꯁꯨꯃꯥꯏꯅ ꯇꯧꯗꯅ ꯑꯔꯨꯝ ꯑꯌꯥꯡ ꯅꯥꯏꯅ ꯄꯥꯒꯅꯤ꯫ ꯑꯩꯈꯣꯏꯅ ꯄꯥꯔꯛꯄ ꯃꯇꯝꯗ ꯂꯨꯝꯃꯒꯅ ꯆꯩꯇꯞꯇꯨꯗ ꯌꯦꯠꯇ ꯂꯨꯝ ꯑꯃ ꯍꯥꯞꯄꯤ꯫ ꯃꯊꯪꯗ ꯑꯃꯨꯛ ꯁꯤꯗꯩꯗ ꯑꯃꯨꯛ ꯌꯦꯡꯁꯤ꯫ ꯂꯧꯕ ꯍꯥꯏꯕ ꯑꯃ, ꯂꯧꯕ ꯍꯥꯏꯕ ꯑꯃ꯫ ꯁꯤꯗꯩꯗ ꯂꯧꯕ ꯍꯥꯏ ꯇꯥꯔꯗꯤ ꯐꯣꯂꯤꯡ ꯇꯣꯟꯗ ꯑꯇꯣꯞꯄꯗꯒꯤ ꯐꯪꯕ, to get or to reach ꯍꯥꯏꯁꯦ, ꯑꯍꯨꯝꯁꯦ ꯑꯇꯣꯞꯄꯗꯒꯤ ꯐꯪꯕ꯫ ꯁꯤꯗ ꯑꯆꯧ ꯑꯆꯧꯕ ꯂꯧꯏ ꯍꯥꯏꯁꯦ ꯑꯇꯣꯞꯄꯗꯒꯤ ꯐꯪꯕꯅꯦꯕ ꯁꯤꯒꯤꯁꯦ꯫ ꯑꯇꯣꯞꯄꯗꯒꯤ ꯐꯪꯕ, ꯂꯧꯕ ꯍꯥꯏꯇꯥꯔꯦ꯫ ꯁꯤꯗ ꯂꯧꯕ ꯍꯥꯏꯕꯁꯤꯗ ꯇꯨ ꯒꯦꯠ ꯑꯣꯔ ꯔꯤꯁꯤꯞ ꯍꯥꯏ꯫ ꯑꯗꯨꯒ ꯄꯣꯠ ꯑꯃ ꯃꯩꯗ ꯂꯧꯕ ꯑꯣꯏꯇꯥꯔꯒꯗꯤ ꯁꯤꯗꯩꯗ ꯑꯌꯥꯡꯕ ꯑꯣꯏꯅ ꯇꯧꯕ꯫ ꯁꯤꯒꯤꯁꯦ ꯐꯣꯂꯤꯡ ꯇꯣꯟꯅꯤ, ꯑꯇꯣꯞꯄꯗ ꯇꯨ ꯒꯦꯠ ꯔꯤꯁꯤꯞ ꯍꯥꯏꯔꯦ, ꯑꯇꯣꯞꯄꯗꯒꯤ ꯂꯧꯕ ꯍꯥꯏꯇꯥꯔꯦ꯫ ꯑꯇꯣꯞꯄꯗꯒꯤ ꯂꯧꯕ ꯍꯥꯏꯇꯥꯔꯒꯗꯤ ꯔꯤꯁꯤꯞ ꯁꯤꯗꯩꯗ ꯂꯨꯝ ꯑꯃ ꯍꯥꯞꯀꯗꯕ, ꯁꯤꯗ ꯑꯔꯨꯝꯕꯅꯤꯅ꯫ ꯁꯤꯗꯩꯗ ꯂꯧꯕ, ꯅꯝꯕꯔ 3 ꯁꯤꯗꯩꯗ ꯂꯧꯕ ꯍꯥꯏꯔꯦ꯫ ꯑꯗꯨ ꯃꯊꯪꯗ ꯂꯧꯕ ꯍꯥꯏꯇꯥꯔꯗꯤ ꯄꯣꯠ ꯑꯃ ꯃꯩꯗ ꯂꯧꯕ ꯍꯥꯏꯇꯥꯔꯦ꯫ ꯄꯣꯠ ꯃꯩꯗ ꯂꯧꯕ, ꯄꯨꯠ ꯏꯟꯇꯨ ꯗ ꯐꯥꯌꯔ ꯍꯥꯏꯁꯦ ꯄꯣꯠ ꯑꯃ ꯂꯧꯕ꯫ ꯁꯤꯅ ꯂꯧꯕꯅꯤꯅ ꯂꯨꯝ ꯑꯣꯏꯕ, ꯐꯣꯂꯤꯡ ꯇꯣꯟ ꯑꯣꯏꯕ꯫ ꯁꯨꯃꯥꯏꯅ ꯇꯧꯗꯅ ꯁꯤꯅ ꯇꯧꯕ ꯍꯥꯏꯕꯁꯤꯗꯩꯗ ꯂꯩꯄꯥꯛ ꯇꯧꯕ ꯍꯥꯏꯕ ꯑꯃ, ꯑꯃꯅ ꯔꯥꯏꯖꯤꯡ ꯇꯣꯟꯗ ꯊꯕꯛ ꯁꯨꯕ ꯍꯥꯏꯕ ꯑꯃ, ꯇꯨ ꯗꯨ ꯍꯥꯏꯕ ꯑꯃ꯫ ꯂꯩꯕꯥꯛ ꯇꯧꯕꯅ ꯀꯩꯅꯣ? ꯇꯨ ꯗꯤꯒ ꯇꯧꯕ ꯍꯥꯏꯕ ꯑꯃ꯫ ꯑꯁꯤꯗꯩꯗ ꯇꯧꯒꯗꯕ ꯃꯊꯧ ꯇꯧꯔꯤ ꯍꯥꯏꯕꯁꯦ, ꯇꯧꯕ ꯍꯥꯏꯁꯤ ꯀꯩꯅꯣ? ꯑꯌꯥꯡꯕꯅꯦꯕ ꯁꯤꯗꯩꯗ꯫ ꯔꯥꯏꯖꯤꯡ ꯇꯣꯟꯅꯤ ꯇꯧꯕ ꯍꯥꯏꯁꯦ, ꯊꯕꯛ ꯁꯨꯕ, ꯇꯨ ꯗꯨ ꯍꯥꯏꯁꯦ꯫ ꯔꯥꯏꯖꯤꯡ ꯇꯣꯟꯁꯤꯅ ꯂꯨꯝ ꯅꯝꯗꯦꯕ꯫ ꯑꯗꯨꯅ ꯁꯤꯗꯩꯗ ꯇꯧꯔꯤ ꯍꯥꯏꯕꯁꯤꯗ ꯔꯥꯏꯖꯤꯡ ꯇꯣꯟꯅꯤ, ꯇꯧꯔꯤ ꯍꯥꯏꯕꯁꯤꯗ ꯂꯨꯝ ꯅꯝꯗꯦ꯫ ꯁꯨꯃꯥꯏꯅ ꯇꯧꯗꯅ ꯑꯩꯈꯣꯏꯅ ꯃꯤꯇꯩ ꯃꯌꯦꯛꯀꯤ ꯄꯥꯔꯛꯄ ꯃꯇꯝꯗ ꯌꯦꯠꯇ ꯂꯨꯝ ꯁꯤꯖꯤꯟꯅꯔꯒ ꯆꯩꯇꯞꯁꯤꯡ ꯑꯁꯤꯗ ꯑꯔꯨꯝꯕ ꯑꯃꯁꯨꯡ ꯑꯌꯥꯡꯕꯁꯤꯡ ꯑꯁꯦ ꯂꯨꯝ ꯁꯤꯖꯤꯟꯅꯗ꯭ꯔꯒ ꯁꯨꯃꯥꯏꯅ ꯇꯣꯉꯥꯟ ꯇꯣꯉꯥꯟꯅ ꯃꯤꯇꯩꯂꯣꯟꯒꯤꯗꯤ ꯇꯣꯉꯥꯟ ꯇꯣꯉꯥꯟꯕ ꯑꯔꯨꯝ ꯑꯌꯥꯡ ꯂꯩꯕ ꯃꯔꯝꯅ ꯑꯉꯥꯡꯁꯤꯡꯅ ꯇꯝꯕꯤꯕ ꯃꯇꯝꯗ ꯃꯤꯇꯩꯂꯣꯟꯒꯤ ꯋꯥꯍꯩꯁꯤꯡ ꯑꯁꯦ ꯃꯍꯨꯠ ꯁꯤꯟꯕ ꯈꯨꯗꯝ ꯁꯤꯖꯤꯟꯅꯔꯛꯄ ꯃꯇꯝꯗ ꯑꯔꯨꯝꯕ ꯑꯃꯁꯨꯡ ꯑꯌꯥꯡꯕ ꯅꯥꯏꯅ ꯃꯌꯦꯛ ꯁꯦꯡꯅ ꯁꯥꯇ꯭ꯔꯁꯤꯡꯗ ꯇꯝꯕꯤꯒꯗꯕꯅꯤ꯫ ꯃꯈꯣꯏꯕꯨ ꯈꯪꯍꯟꯕ ꯑꯃ ꯑꯩꯈꯣꯏꯅ ꯇꯥꯏ꯫ ꯃꯗꯨꯒꯤꯗꯃꯛꯇ ꯑꯩꯈꯣꯏꯅ ꯆꯦꯛꯁꯤꯟꯕ ꯑꯃ ꯆꯪꯉꯤ ꯑꯉꯥꯡꯁꯤꯡꯗ ꯇꯝꯕꯤꯕꯗ꯫ ꯑꯗꯨꯅ ꯍꯧꯖꯤꯛ ꯃꯊꯪ ꯃꯊꯪ ꯅꯩꯅꯔꯛꯄꯁꯤꯗ ꯉꯁꯤ ꯅꯩꯅꯖꯒꯗꯕꯁꯦ ꯍꯥꯟꯅꯁꯨ ꯍꯥꯏꯖꯈ꯭ꯔꯦ꯫ ꯁꯤꯗꯩꯗ 3 ꯑꯥꯒꯁ 104 MPT P7 ꯍꯥꯏꯕꯗꯨꯒꯤ ꯃꯈꯥ ꯇꯥꯔꯛꯄꯅꯤ ꯉꯁꯤ ꯅꯩꯅꯖꯔꯤꯕ ꯑꯁꯦ꯫ ꯑꯗꯨꯅ ꯃꯇꯥꯡ ꯑꯁꯤꯗ ꯂꯣꯏꯁꯤꯜꯂꯛꯑꯦ ꯍꯥꯏꯕ ꯌꯥꯔꯦ꯫ ꯑꯗꯨꯅ ꯂꯣꯜ ꯃꯌꯦꯛꯄꯨ ꯅꯨꯡꯁꯤꯖꯕ ꯂꯝꯗꯝ ꯑꯁꯤꯗ ꯂꯩꯔꯤꯕ ꯏꯔꯝꯗꯝ ꯁꯅꯥ ꯂꯩꯕꯥꯛ ꯃꯅꯤꯄꯨꯔ ꯀꯪꯂꯩꯄꯥꯛ ꯑꯁꯤꯗ ꯂꯩꯔꯤꯕ ꯑꯃꯗꯤ ꯀꯪꯂꯩꯄꯥꯛꯀꯤ ꯃꯄꯥꯟꯗ ꯂꯩꯈ꯭ꯔꯕ ꯐꯤꯕꯝ ꯑꯃꯁꯨꯡ ꯃꯇꯝꯅ ꯌꯥꯗꯗꯨꯅ ꯂꯝꯗꯝ ꯑꯁꯤꯗ ꯍꯜꯂꯛꯇꯔꯤꯕ ꯃꯤꯑꯣꯏ ꯈꯨꯗꯤꯡꯃꯛꯄꯨ ꯏꯀꯥꯏ ꯈꯨꯝꯅꯕꯒ ꯂꯣꯏꯅꯅ ꯍꯩꯁꯤꯡꯂꯕ ꯂꯣꯜꯒꯤ ꯃꯔꯝꯗ ꯈꯪ ꯍꯩꯔꯕꯁꯤꯡꯅ ꯑꯩꯉꯣꯟꯗ ꯍꯥꯏꯕꯤꯔꯛꯎ꯫ ꯑꯩꯍꯥꯛꯀꯤ ꯏꯃꯤꯡ ꯉꯥꯡꯈꯝ ꯄ꯭ꯔꯦꯃꯦꯁꯣꯔ, ꯑꯗꯨꯒ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐ꯭ꯌꯨꯆꯔ꯫ ꯃꯤꯌꯥꯝꯅ ꯇꯥꯛꯄꯤꯔꯕ, ꯑꯈꯪ ꯑꯍꯩꯁꯤꯡꯅ ꯇꯥꯛꯄꯤꯔꯕꯁꯤꯡ ꯑꯗꯣ ꯑꯩꯍꯥꯛ ꯍꯔꯥꯎꯅ ꯂꯧꯁꯤꯟꯖꯒꯅꯤ꯫ ꯇꯨꯡꯒꯤ ꯃꯤꯔꯣꯜꯒꯤꯗꯃꯛꯇ ꯃꯈꯣꯏꯅ ꯋꯥꯔꯧꯗꯅꯕꯒꯤꯗꯃꯛꯇ ꯑꯩꯈꯣꯏꯅ ꯂꯣꯜ ꯃꯌꯦꯛ ꯇꯝꯕꯤꯕ ꯃꯇꯝꯗ ꯑꯔꯨꯝ ꯑꯌꯥꯡ ꯅꯥꯏꯅ ꯐꯖꯅ ꯇꯝꯕꯤꯔꯝꯁꯤ꯫ ꯑꯁꯤ ꯍꯥꯏꯔꯒ ꯉꯁꯤꯗꯤ ꯃꯌꯥꯝꯒꯤ ꯃꯐꯝꯗꯒꯤ ꯀꯣꯛꯅꯨꯅ ꯈꯨꯔꯨꯝꯖꯕꯒ ꯂꯣꯏꯅꯅ ꯃꯇꯥꯡ ꯑꯁꯤꯗ ꯂꯣꯏꯁꯤꯟꯖꯔꯦ꯫